Hello ma'am ngasi video sidi yamdagi pochai mamaga chichegana aigini haina khara thapir e ado aina budi pochai sing thara no son gi chana biga ai chana bu su yamana bante pochai leishal no aina sum hai mne bola khat matapna sum asage phi sing do sum launa ba aina damai sum hai ba kwa adona aigi leijeba sing dagi sum aina sum do sing do hapira o yumda sum sedona ge na damai tauna hapalak pani aduga aigi to blouse sing so ada sum ꯇꯥꯗꯅ ꯂꯩꯔꯅꯤ ꯆꯤꯆꯦꯒꯁꯨ ꯑꯩꯒꯁꯨ ꯁꯥꯏꯖ ꯆꯥꯟꯅꯗꯕꯅꯤꯅꯀꯣ ꯑꯗꯨꯅ ꯍꯥꯞꯄꯛꯀꯅꯤ ꯍꯥꯏꯗꯤ ꯇꯣꯞ ꯕ꯭ꯂꯥꯎꯁꯁꯤꯡꯗꯨꯁꯨ ꯑꯗꯨꯝ ꯍꯥꯞꯆꯜꯂꯛꯑꯣ ꯑꯁꯨꯝ ꯇꯥꯅ ꯂꯩꯕꯗꯣ ꯁꯦꯠꯅꯤꯡꯉꯥꯏ ꯃꯤꯁꯨ ꯂꯩꯇꯕꯅꯤꯅ ꯍꯥꯏꯅ ꯑꯗꯨꯃꯥꯏꯅ ꯇꯧꯔꯒ ꯍꯥꯞꯍꯜꯂꯛꯑꯦ ꯑꯗꯣ ꯃꯌꯥꯝ ꯏꯆꯦ ꯑꯃꯅꯁꯨ ꯑꯩꯒꯤ ꯄꯣꯠ ꯆꯩꯁꯤꯡ ꯂꯧ ꯆꯠꯄꯒꯤ ꯚꯤꯗꯤꯑꯣ ꯁꯦꯝꯕꯤꯔꯛꯑꯣ ꯍꯥꯏꯅ ꯍꯥꯏꯔꯛꯑꯦ ꯑꯗꯣ ꯑꯩꯗꯤ ꯂꯧꯕ ꯆꯠꯄ ꯁꯪꯗ꯭ꯔꯦ ꯍꯥꯏꯕꯗꯤ ꯌꯥꯝ ꯉꯟꯅ ꯄꯨꯡ 5ꯒꯤꯗꯨꯒ ꯑꯩ ꯅꯨꯄꯥꯅ ꯒꯥꯔꯤ ꯃꯆꯥ ꯄꯨꯔꯒ ꯂꯧꯕ ꯆꯠꯈ꯭ꯔꯦꯕꯀꯣ ꯑꯗꯣ ꯑꯩꯅ ꯑꯌꯨꯛꯀꯤ ꯊꯕꯛ ꯀꯩꯀꯥ ꯂꯣꯏꯁꯟꯕꯅꯤꯅꯀꯣ ꯑꯩ ꯆꯠꯄꯗꯣ ꯐꯔꯛ ꯇꯥꯔꯕ ꯃꯥꯒ ꯆꯤꯆꯦꯒꯅ ꯌꯥꯝꯅ ꯅꯨꯡꯁꯤꯅ ꯄꯣꯠ ꯆꯩꯁꯤꯡ ꯊꯥꯕꯤꯔꯛꯄꯗꯣ ꯎꯕꯗꯁꯨ ꯑꯩꯁꯨ ꯌꯥꯝ ꯍꯔꯥꯎꯋꯦ ꯑꯗꯨꯒ ꯌꯥꯝꯁꯨ ꯅꯨꯡꯁꯤ ꯑꯗꯨꯒ ꯃꯃꯥ ꯆꯤꯆꯦ ꯁꯤꯌꯥ ꯇꯥꯆꯧ ꯐꯖꯅ ꯂꯩꯌꯣ ꯑꯗꯨꯒ ꯑꯩ ꯂꯥꯛꯄ ꯉꯥꯏꯕꯤꯔꯝꯃꯣ ꯄꯣꯠ ꯆꯩꯁꯤꯡꯗꯨꯁꯨ ꯑꯩꯅ ꯌꯥꯝ ꯅꯨꯡꯁꯤꯅ ꯂꯧꯁꯤꯟꯖꯔꯕꯅꯤ ꯑꯗꯨ ꯃꯌꯥꯝ ꯑꯗꯣ ꯑꯩꯁꯨ ꯄꯣꯠ ꯆꯩꯁꯤꯡꯁꯦ ꯍꯥꯡꯗꯣꯛꯑꯒ ꯑꯃꯐꯥꯎ ꯌꯦꯡꯗ꯭ꯔꯤ ꯑꯆꯥꯄꯣꯠꯀꯤ ꯆꯦꯈꯥꯎꯅ ꯇꯣꯉꯥꯟꯅ ꯍꯥꯞꯄꯛꯑꯦꯕꯀꯣ ꯑꯗꯨꯗꯅꯤ ꯍꯥꯡꯗꯣꯛꯏꯁꯦ ꯑꯗꯨꯒ ꯑꯩꯈꯣꯏ ꯃꯌꯥꯝ ꯂꯣꯏ ꯆꯥꯊꯣꯛꯅꯈ꯭ꯔꯦ ꯑꯁꯤꯒꯤ ꯆꯦꯈꯥꯎꯁꯦ ꯍꯥꯟꯅ ꯍꯥꯡꯗꯣꯛꯈꯤꯒꯦ ꯑꯗꯨꯒ ꯑꯁꯤꯒꯤ ꯃꯌꯥꯝꯁꯤꯅ ꯇꯣꯞ ꯕ꯭ꯂꯥꯎꯁ ꯃꯇ ꯑꯌꯥꯝꯕꯒ ꯌꯥꯎꯋꯦꯕꯀꯣ ꯑꯁꯤ ꯃꯌꯥꯝꯁꯦ ꯇꯣꯞ ꯕ꯭ꯂꯥꯎꯁꯁꯦ ꯆꯤꯆꯦꯅ ꯇꯨꯕꯤꯕꯅꯁꯨ ꯑꯈꯥꯛꯅꯤ ꯑꯗꯣ ꯃꯌꯥꯝ ꯑꯩ ꯑꯃꯃꯝꯇ ꯁꯨꯝ ꯇꯣꯞ ꯕ꯭ꯂꯥꯎꯁꯁꯦ ꯗꯤꯖꯥꯏꯟꯁꯦ ꯈꯔ ꯁꯨꯝ ꯌꯦꯡꯍꯟꯖꯔꯛꯀꯦ ꯑꯁꯤꯒ ꯑꯃ ꯂꯩꯔꯦ ꯑꯁꯤ ꯕ꯭ꯂꯨ ꯃꯆꯨꯁꯦ ꯐꯖꯕꯅꯤ ꯀꯂꯔꯁꯦ ꯑꯩꯅ ꯌꯥꯝꯅ ꯄꯥꯝꯅ ꯂꯩꯈꯤꯕꯅꯦ ꯆꯤꯆꯦꯅ ꯇꯨꯕꯤꯕꯅꯦꯕ ꯑꯁꯤꯁꯨ ꯑꯗꯨꯒ ꯑꯁꯤꯁꯨ ꯑꯩꯈꯣꯏ ꯆꯦꯅ ꯇꯨꯕꯤꯕꯅꯤ ꯑꯁꯤ ꯑꯩꯉꯣꯟꯗ ꯈꯔ ꯂꯨꯁ ꯑꯣꯏ ꯈꯤꯇꯪ ꯀꯩ ꯍꯥꯞꯄꯛꯏꯅꯣ ꯑꯩꯁꯨ ꯈꯪꯗꯦꯕꯀꯣ ꯑꯂꯩꯕꯁꯤꯡꯗꯨ ꯑꯩ ꯄꯪꯍꯥꯞꯇ ꯍꯥꯞꯆꯜꯂꯦ ꯕ꯭ꯂꯥꯎꯁꯅꯩꯗꯤ ꯍꯥꯞꯄꯛꯇ꯭ꯔꯦ ꯃꯊꯧ ꯇꯥꯔꯣꯏꯗꯕꯅꯤꯅ ꯌꯥꯝꯅ ꯊꯣꯛꯇ꯭ꯔꯤꯕꯅꯤꯅ ꯀꯌꯥꯝ ꯄꯤꯛꯇ꯭ꯔꯥ ꯑꯩꯗꯣ ꯕ꯭ꯂꯥꯎꯁꯁꯦ ꯑꯁꯤꯒꯤ ꯅꯤꯌꯣꯟ ꯒ꯭ꯔꯤꯟꯁꯤ ꯐꯖꯕꯅꯤ ꯀꯂꯔꯁꯦ ꯂꯩꯔꯦ ꯁꯤꯁꯨ ꯑꯩꯈꯣꯏ ꯆꯦꯅ ꯇꯨꯕꯅꯤ ꯑꯩꯈꯣꯏ ꯆꯦ ꯇꯨꯕ ꯉꯥꯛꯇꯅꯤ ꯑꯌꯥꯝꯕꯅ ꯐꯖꯕ ꯑꯁꯤꯗ ꯂꯩꯔꯦ ꯁꯤꯅ ꯒ꯭ꯔꯤꯟ ꯀꯂꯔꯅꯤ ꯁꯤꯁꯨ ꯑꯩꯈꯣꯏ ꯆꯦꯅ ꯇꯨꯔꯤꯅꯤ ꯑꯁꯤꯅ ꯁꯨꯝ ꯂꯥꯏ ꯈꯣꯏꯔꯝꯕꯗ ꯁꯨꯝ ꯂꯤꯠꯄ ꯌꯥꯔꯅꯤ ꯀꯣꯇꯟꯒꯤꯅꯤ ꯑꯁꯤ ꯂꯥꯡꯊꯥꯗ ꯅꯨꯡꯉꯥꯏꯗꯣꯏꯅꯤ ꯅꯨꯡꯁꯤꯗꯣꯏ ꯌꯥꯝ ꯈꯨꯄꯤꯛꯁꯦ ꯑꯉꯥꯡ ꯃꯆꯥꯒꯤ ꯐꯨꯔꯤꯠ ꯃꯥꯟꯗ꯭ꯔꯦ ꯑꯁꯤꯁꯨ ꯑꯩꯈꯣꯏ ꯆꯦꯅ ꯇꯨꯔꯤꯅꯤ ꯂꯣꯏꯅ ꯃꯥꯅ ꯇꯨꯕ ꯉꯥꯛꯇ ꯉꯥꯏꯔꯝꯃꯤ ꯌꯥꯎꯔꯤꯁꯤꯡꯁꯤꯁꯨ ꯏꯆꯦ ꯑꯃ ꯐꯤ ꯇꯨꯕ ꯍꯩꯕꯅꯦ ꯌꯥꯝ ꯅꯨꯡꯉꯥꯏꯕ ꯁꯦꯠꯅꯤꯡꯕꯗ ꯁꯨꯝ ꯇꯨꯊꯣꯛꯑꯦ ꯑꯗꯨꯒ ꯑꯩꯅ ꯁꯦꯠꯊꯣꯛꯄ ꯑꯁꯤꯗꯁꯨ ꯁꯤ ꯒ꯭ꯔꯦꯁꯤꯁꯨ ꯐꯖꯕꯅꯤ ꯁꯤꯝꯄꯜ ꯗꯤꯖꯥꯏꯟ ꯉꯥꯛꯇꯅꯤ ꯂꯣꯏ ꯑꯣꯟꯊꯣꯛꯑꯒ ꯄꯤꯔꯛꯑꯦ ꯑꯁꯤꯁꯨ ꯂꯥꯏ ꯈꯣꯏꯔꯝꯕꯗ ꯁꯦꯠꯄ ꯌꯥꯔꯅꯤ ꯁꯤꯅ ꯃꯃꯥꯡꯗꯅ ꯁꯨꯃꯥꯏꯅ ꯑꯣꯏꯔꯦ ꯑꯗꯨꯒ ꯃꯅꯤꯡꯗꯅ ꯁꯨꯃꯥꯏꯅ ꯕꯣꯇꯥꯏ ꯍꯥꯞꯄꯦ ꯑꯌꯥꯝꯕꯗꯤ ꯑꯩꯒꯤ ꯇꯣꯞ ꯕ꯭ꯂꯥꯎꯁ ꯃꯌꯥꯝ ꯂꯩꯍꯧꯔꯤꯕ ꯌꯨꯝꯗꯁꯨ ꯁꯤ ꯀꯂꯔꯁꯤꯕꯨ ꯐꯖꯕꯅꯤ ꯁꯤ ꯀꯂꯔꯁꯤ ꯌꯥꯝ ꯄꯥꯝꯅ ꯂꯩꯒꯤ ꯃꯆꯨꯗꯤ ꯐꯖꯗ꯭ꯔꯦ ꯌꯦꯡꯉꯨ ꯃꯅꯤꯡꯗꯅ ꯁꯨꯃꯥꯏꯅ ꯃꯔꯤ ꯀꯤꯅꯕ ꯀꯔꯤ ꯌꯥꯎꯔꯤꯒꯦ ꯑꯇꯩ
ꯑꯁꯤꯁꯤꯅ ꯑꯩꯅ ꯏꯃꯥꯟꯅꯕꯤ ꯃꯆꯦ ꯂꯨꯍꯣꯡꯕꯗ ꯆꯠꯄꯗ ꯇꯨꯈꯤꯕ ꯇꯣꯞ ꯕ꯭ꯂꯥꯎꯁꯅꯤ ꯑꯁꯤꯅ ꯑꯩꯈꯣꯏ ꯃꯅꯥꯛꯀꯤ ꯅꯤꯅꯦ ꯑꯃꯈꯛꯇ ꯇꯨꯈꯤꯕ ꯁꯤ ꯀꯂꯔꯁꯤꯁꯨ ꯌꯥꯝ ꯐꯖꯕꯅꯤ ꯑꯁꯤꯅ ꯗꯥꯔꯛ ꯒ꯭ꯔꯤꯟ ꯁꯤ ꯀꯂꯔꯁꯤꯁꯨ ꯌꯥꯝ ꯄꯥꯝꯅ ꯇꯨꯈꯤ ꯗꯥꯔꯛ ꯒ꯭ꯔꯤꯟꯁꯦ ꯌꯥꯝ ꯄꯥꯝꯃꯦ ꯑꯁꯤꯅ ꯑꯥꯔꯝꯂꯦꯁ ꯁꯤ ꯃꯆꯨꯁꯤꯁꯨ ꯐꯖꯕꯅꯤ ꯁꯨꯃꯥꯏꯅ ꯑꯣꯏꯔꯦ ꯃꯅꯤꯡꯁꯤꯅ ꯂꯣꯏ ꯅꯥꯏꯗꯣꯏꯅꯦ ꯆꯥꯎꯖꯥꯠꯂꯣ ꯑꯁꯤꯅ ꯁꯨꯝ ꯁꯤꯝꯄꯜꯅꯤ ꯑꯁꯤꯅ ꯔꯦꯗꯤꯃꯦꯗꯅꯤ ꯁꯤ ꯃꯌꯥꯝ ꯂꯤꯠꯅꯕꯅꯤ ꯐꯔꯛ ꯃꯇꯝ से टॉप से दिवला रोगे सिंपल मतन ते टॉप मतन है सुम अने कसे ना तो लाइए टॉप मतन ही लेकिन से और नहीं पता है जैसे लूट लो ꯑꯁꯤꯅ ꯆꯤꯆꯦꯒꯤ ꯌꯨꯁ ꯇꯧꯅꯗ꯭ꯔꯕꯀꯣ ꯑꯩꯅ ꯆꯥꯛꯁꯪ ꯆꯪꯕꯗꯀꯣ ꯆꯥꯛ ꯊꯣꯡꯕꯗ ꯐꯤ ꯌꯥꯝ ꯆꯨꯏꯌꯦꯕ ꯑꯗꯨꯗꯨꯅ ꯆꯤꯆꯦꯅ ꯍꯥꯞꯄꯤꯔꯝꯃꯦ ꯁꯤꯁꯨ ꯑꯦꯄ꯭ꯔꯣꯟ ꯁꯦꯠꯂꯒ ꯊꯣꯡꯒꯥꯏꯔꯒꯦ ꯍꯌꯦꯡꯗꯩꯗꯤ ꯐꯤ ꯂꯣꯏ ꯆꯨꯗꯅ ꯂꯣꯏꯔꯦ ꯁꯤ ꯃꯌꯥꯝ ꯑꯁꯤꯗꯩꯁꯤꯡꯁꯤꯅ ꯐꯅꯦꯛꯀ ꯏꯅꯐꯤ ꯉꯥꯛꯇꯅꯤ सिगा पर्पल गा ग्रीन गा तब सूट अम लेरे सेना लाइक खरबदा सेना बगी एना नाव नारांदो चटपदा से सेट खेबनी दुगा से जुने सिंग जिसु युम द इन्नबा गतनी खरा यांग बा से लेरे खरा को पाले सेना वांखै लेरे वांखैदि मेरे चलो हा मया अखोय चेना थोन पीबा फनेकनि से इना ता लेरिङैदा खुंगान से सेट खरगदि फजाबनि दुगा से ब्लू सूट सिमा से ब्लू सूट फजाबनि कलर्स से बला फटे अमा अदुइदी अतैदी फने ngатani मैम पुनमक से संदोरोइगे मैम असिदैसिना इनफी ngатani सिगो व्हाइट का पिंक का तौबम लेरे असेनि से माना असेना क्रीम मचू क्रीम दे येलो नि अमसु यावसन लेरमी से चिचे हंदक लई नि हाइबनी सांग जालो ꯌꯥꯝꯗꯤ ꯁꯥꯡꯉꯝꯗꯦꯌꯦ ꯁꯦ ꯂꯩꯔꯦ ꯃꯆꯨ ꯐꯖꯩ ꯃꯃꯥ ꯁꯣꯏꯅ ꯌꯥꯅꯤ ꯁꯤꯃꯁꯨ ꯌꯥꯝ ꯁꯣꯐ ꯑꯣꯏꯅ ꯐꯖꯩꯌꯦ ꯀꯣ ꯌꯥꯡꯕꯁꯦ ꯅꯨꯡꯉꯥꯏ ꯃꯆꯨ ꯂꯥꯏꯠ ꯑꯣꯏꯔꯒꯀꯣ ꯐꯅꯦꯛ ꯍꯥꯏꯁꯤꯗꯤ ꯁꯟꯗꯣꯛꯑꯔꯣꯏꯒꯦ ꯃꯌꯥꯝꯗꯣ ꯁꯤꯒꯅ ꯀꯩꯅꯣ ꯌꯦꯡꯒꯦ ꯃꯦꯀꯞꯇꯤ ꯈꯔ ꯍꯥꯞꯄꯛꯀꯅꯤ ꯍꯥꯏꯕꯅꯦꯀꯣ ꯑꯩꯅ ꯍꯥꯞꯄꯛꯑꯣ ꯍꯥꯏꯅ ꯍꯥꯏꯈꯤꯕꯅꯦ ꯍꯥꯏꯁꯦꯗꯣ ꯑꯃ ꯑꯁꯤ ꯂꯤꯞꯁꯇꯤꯛꯁꯦ ꯑꯩꯅ ꯑꯄꯥꯝꯕꯗꯨꯔ ꯌꯦꯡꯒꯦ ꯑꯩꯅ ꯂꯥꯛꯇ꯭ꯔꯤꯀꯥꯟꯗ ꯆꯤꯆꯦ ꯂꯤꯞꯁꯇꯤꯛ ꯃꯌꯥꯝ ꯃꯥꯔꯠꯀꯤ ꯑꯦꯠꯁꯀꯤ ꯊꯣꯡꯉꯛꯄꯅꯦꯕꯀꯣ ꯑꯗꯨꯒ ꯑꯩꯅ ꯃꯆꯨ ꯐꯖꯩ ꯍꯥꯏꯅ ꯍꯥꯏꯔꯝꯕ ꯃꯌꯥꯝꯗꯣ ꯀꯌꯥ ꯀꯔꯤ ꯃꯆꯨꯅꯤ ꯁꯤ ꯂꯩꯔꯦ ꯃꯆꯨ ꯔꯦꯗ ꯀꯂꯔ ꯑꯗꯨꯃꯥꯏꯅ ꯇꯧꯋꯦꯀꯣ ꯔꯦꯗ ꯑꯦꯄꯜ ꯆꯪꯕ ꯑꯗꯨꯃꯥꯏꯅ ꯇꯩꯕ ꯅꯨꯡꯉꯥꯏꯕꯅꯦ ꯁꯤ ꯑꯩꯅ ꯐꯖꯕ ꯃꯆꯨ ꯑꯃ ꯈꯜꯂꯒ ꯊꯥꯕꯤꯔꯛꯑꯣ ꯍꯥꯏꯅ ꯍꯥꯏꯈꯤꯕꯅꯦꯕ ꯆꯤꯆꯦꯗ ꯑꯗꯨꯗꯤ ꯑꯃꯨꯛꯀ ꯍꯥꯞꯄꯤꯔꯛꯑꯦ ꯑꯗꯨꯒ ꯁꯤꯗ ꯒ꯭ꯂꯤꯇꯔ ꯑꯥꯏꯁꯦꯗꯣꯁꯦ ꯑꯅꯤ ꯂꯩꯌꯦ ꯆꯤꯆꯦꯒꯤ ꯑꯃ ꯑꯩꯒꯤ ꯑꯃ ꯑꯗꯣ ꯑꯩꯒꯤꯗꯣ ꯊꯥꯕꯤꯔꯛꯑꯦ ꯐꯖꯕꯅꯦ ꯁꯤ ꯍꯦꯚꯤ ꯑꯣꯏꯅ ꯀꯦꯕꯗ ꯑꯗꯨꯒ ꯑꯩꯒꯤ ꯄꯨꯖꯥꯗ ꯂꯩꯖꯈꯤꯕ
ꯍꯦꯜ ꯑꯃꯁꯨ ꯌꯥꯎꯕꯤꯔꯛꯑꯦ ꯁꯤꯁꯦ ꯐꯖꯕ ꯂꯩꯔꯦ ꯍꯦꯜꯂꯣ ꯀꯌꯥꯝ ꯇꯣꯡꯕ ꯅꯨꯡꯉꯥꯏꯁꯦ ꯋꯥꯡꯖꯔꯁꯨꯀꯣ ꯄꯣꯠꯁꯦ ꯐꯖꯅ ꯂꯩꯕꯅꯤꯅꯅꯦ ꯑꯩꯈꯣꯏ ꯂꯩꯍꯠꯄ ꯈꯣꯠꯄ ꯇꯧꯗꯦꯕ ꯑꯗꯣ ꯚꯤꯗꯤꯑꯣꯁꯦ ꯁ꯭ꯋꯥꯏ ꯁꯨꯝ ꯂꯣꯏꯁꯤꯜꯂꯒꯦ ꯐꯤꯁꯤꯡꯁꯤꯁꯨ ꯂꯣꯏ ꯂꯣꯏꯁꯤꯟꯗ꯭ꯔꯣꯕꯅꯤ ꯍꯧꯖꯤꯛ ꯍꯥꯞꯆꯤꯟꯈꯤꯗ꯭ꯔꯣꯕꯅꯤ ꯑꯗꯨꯅꯤ ꯃꯌꯥꯝ ꯚꯤꯗꯤꯑꯣꯁꯦ ꯌꯦꯡꯕꯤꯕ ꯂꯣꯏꯔꯒ ꯂꯥꯏꯛ ꯀꯃꯦꯟ ꯁꯕꯁꯀ꯭ꯔꯥꯏꯕ ꯁꯣꯏꯗꯅ ꯇꯧꯕꯤꯔꯝꯃꯣ ꯑꯗꯨꯅꯤ ꯃꯌꯥꯝ ꯃꯊꯪꯒꯤ ꯚꯤꯗꯤꯑꯣꯗ ꯑꯃꯨꯛ ꯊꯦꯡꯅꯔꯁꯤ